ꯆꯦ, ꯃꯥꯏꯕꯣꯏꯒꯤ ꯕꯥꯔꯗꯦ ꯇꯧꯗꯣꯔꯦ꯫ ꯃꯥꯏꯕꯣꯏ ꯕꯥꯔꯗꯦ ꯇꯧꯗꯣꯔꯦ꯫ ꯃꯥꯏꯕꯣꯏ ꯀꯗꯥꯏꯅꯣ? ꯃꯥꯏꯕꯣꯏ ꯀꯗꯥꯏꯅꯣ? ꯃꯥꯏꯕꯣꯏ ꯕꯥꯔꯗꯦ ꯇꯧꯗꯣꯔꯦ꯫ ꯃꯥꯏꯕꯣꯏ ꯃꯈꯨꯠ ꯊꯥꯡꯒꯠꯂꯛꯑꯣ꯫ ꯑꯣꯀꯦ꯫ ꯃꯥꯏꯕꯣꯏ ꯃꯈꯨꯠ ꯊꯥꯡꯒꯠꯂꯦ꯫ ꯃꯣꯝꯕꯇꯤ ꯄꯨꯕꯤꯔꯣ, ꯃꯣꯝꯕꯇꯤ, ꯃꯣꯝꯕꯇꯤ꯫ ꯃꯩꯈꯦꯠ, ꯃꯩꯈꯦꯠꯇꯤ, ꯃꯩꯈꯦꯠ꯫ ꯀꯛꯇꯣꯏꯅꯦ, ꯀꯛꯇꯣꯏꯅꯦ, ꯃꯥꯏꯕꯣꯏꯅ ꯀꯦꯛ ꯀꯛꯇꯣꯏꯅꯦ ꯕꯥꯔꯗꯦꯒꯤ꯫ ꯃꯥꯏꯕꯣꯏ ꯍꯔꯥꯎꯕ꯭ꯔꯣ? ꯅꯪ ꯀꯦꯛꯁꯦ ꯍꯔꯥꯎꯕ꯭ꯔꯣ? ꯃꯥ ꯂꯥꯏ ꯈꯨꯗꯤꯡꯒꯤ ꯕꯥꯔꯗꯦ ꯇꯧꯔꯒ ꯃꯥ ꯆꯍꯤ ꯌꯥꯝ ꯐꯥꯕꯅꯤꯅꯦ꯫ ꯍꯔꯥꯎꯔꯦ, ꯍꯔꯥꯎꯔꯦ꯫ ꯁꯤꯒ ꯁꯦꯝꯃꯣ꯫ ꯁꯤꯅ ꯑꯋꯥꯡꯕꯗ ꯍꯥꯞꯄꯗꯤ ꯅꯠꯇꯦ, ꯅꯠꯇꯦ, ꯃꯥꯏꯕꯣꯏꯒꯤ꯫ ꯑꯁ, ꯃꯣꯏ ꯃꯌꯥꯝ ꯌꯥꯝ ꯍꯔꯥꯎꯔꯦ꯫ ꯃꯣꯝꯕꯇꯤ ꯑꯍꯨꯝ ꯃꯔꯤ ꯄꯨꯕꯤꯔꯛꯑꯣ꯫ ꯑꯃꯈꯛꯇꯪ ꯌꯨꯡꯉꯦ꯫ ꯑꯃꯈꯛꯇꯪ ꯌꯨꯡꯅꯔꯝꯃꯦ꯫ ꯑꯗ ꯏꯔꯝꯒꯅꯤ ꯆꯍꯤ 4ꯔ 5ꯔ꯫ ꯍꯦꯄꯤ ꯕꯥꯔꯗꯦ ꯍꯣꯔꯦꯟ ꯀꯟꯅ ꯂꯥꯎꯒꯗꯕꯅꯤꯀꯣ, ꯃꯥꯏꯕꯣꯏ ꯕꯥꯔꯗꯦꯒꯤ꯫ ꯃꯥꯏꯕꯣꯏ ꯍꯦꯄꯤ ꯕꯥꯔꯗꯦ ꯇꯧꯗꯣꯔꯦ꯫ ꯃꯆꯦꯅꯅꯦ, ꯑꯩꯒꯤ ꯏꯅꯥꯎꯁꯦ ꯕꯥꯔꯗꯦ ꯇꯧꯕꯤꯔꯣ, ꯅꯤꯡꯉꯥꯏ ꯇꯧꯃꯟꯗꯅ ꯕꯥꯔꯗꯦ ꯇꯧꯔꯤꯅꯤꯅ ꯃꯥꯅ ꯍꯥꯏꯔꯒꯗꯤ ꯊꯥꯒꯠꯄ ꯌꯥꯏ꯫ ꯌꯥꯔꯦ, ꯌꯥꯔꯦ, ꯀꯩꯝ ꯍꯥꯏꯗ꯭ꯔꯦ, ꯀꯩꯝꯇ ꯌꯥꯔꯦ꯫ ꯅꯨꯡꯁꯤꯗ꯭ꯔꯦ꯫ ꯑꯗꯨꯝ ꯏꯆꯝ ꯆꯝꯅ ꯕꯥꯔꯗꯦ ꯇꯧꯗꯣꯔꯦꯅ ꯍꯥꯏꯔꯒ꯫ ꯅꯣꯏ ꯍꯅꯨꯕꯤ ꯃꯌꯥꯝ ꯑꯝꯇꯅ ꯃꯣꯏ ꯑꯉꯥꯡ ꯉꯥꯛꯇꯅꯤ ꯅꯝꯗꯣꯏꯁꯦ꯫ ꯑꯦ, ꯍꯔꯥꯎꯔꯦ, ꯍꯔꯥꯎꯔꯦ꯫ ꯃꯌꯥꯝ ꯈꯨꯕꯥꯛ ꯈꯨꯈ꯭ꯔꯦ ꯀꯦꯛ ꯀꯛꯇꯧꯕꯒꯤ꯫ ꯀꯦꯛ ꯀꯛꯑꯝꯗꯥꯏꯒꯤ꯫ ꯀꯦꯛ ꯊꯥꯡꯒꯠꯂꯛꯇꯣꯔꯦ꯫ ꯇꯨ, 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 ꯅꯣꯏ ꯀꯀꯥ ꯊꯝꯕꯧꯅ꯫ ꯃꯈꯥꯗ ꯅꯞꯄꯦ꯫ ꯊꯥꯡꯗꯤ, ꯊꯥꯡꯗꯤ, ꯊꯥꯡꯗꯤ꯫ ꯍꯦ, ꯃꯆꯦꯗꯨ ꯄꯨꯡ ꯐꯅꯦꯛ ꯁꯦꯠꯂꯤꯗ꯫ ꯊꯝꯕꯧꯒ ꯑꯗꯨꯝ ꯀꯛꯑꯣ, ꯊꯝꯕꯧꯒ ꯑꯗꯨꯝ ꯀꯛꯑꯣ꯫ ꯊꯥꯡꯗꯤ꯫ ꯍꯦꯄꯤ ꯕꯥꯔꯗꯦ, ꯃꯥꯏꯕꯣꯏ, ꯍꯦꯄꯤ ꯕꯥꯔꯗꯦ꯫ ꯑꯩ ꯃꯣꯏ ꯃꯌꯥꯝ ꯍꯔꯥꯎ꯫ ꯍꯦꯄꯤ ꯕꯥꯔꯗꯦ꯫ ꯍꯦꯄꯤ ꯕꯥꯔꯗꯦ꯫ to you. My boy, my boy, ꯌꯦꯡꯍꯧꯁꯦ꯫ My boy, beautiful. My boy ꯌꯥꯝꯅ ꯅꯨꯡꯁꯤ꯫ My boy ꯃꯃꯥꯟꯅꯕ ꯃꯌꯥꯝꯁꯦ ꯌꯥꯝ ꯌꯥꯝꯃꯦ꯫ ꯃꯉꯣꯟꯗ ꯍꯥꯟꯅ ꯈꯤꯇ ꯏꯟꯕꯤꯔꯣ ꯁꯦ ꯑꯝꯇ꯫ ꯃꯉꯣꯟꯗ ꯍꯥꯟꯅ ꯑꯝꯇ ꯏꯟꯕꯤꯔꯣ꯫ ꯃꯣꯠꯇꯦ, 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 ꯑꯩ ꯏꯟꯕꯤꯒꯦ꯫ ꯃꯥꯒꯤ ꯍꯥꯟꯅ ꯏꯟꯕꯤꯔꯣ꯫ ꯅꯪ ꯌꯥ ꯀꯥꯊꯣꯛꯑꯣ꯫ Happy birthday, happy birthday. ꯁꯦ, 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 ꯕꯣꯕꯣꯛꯁꯦ, ꯕꯣꯕꯣꯛꯁꯦ, ꯁꯦ, ꯕꯣꯕꯣꯛꯁꯦ ꯏꯟꯕꯤꯔꯣ꯫ ꯂꯥ, ꯂꯥ, ꯈꯨꯠ ꯃꯣꯠꯇꯦ, ꯈꯨꯠ ꯃꯣꯠꯇꯦ, ꯈꯨꯠ ꯃꯣꯠꯂꯦ ꯍꯥꯏꯌꯦ꯫ ꯃꯣꯠꯇꯦ, ꯃꯣꯠꯇꯦ, ꯍꯥꯝꯃꯦ, ꯍꯥꯝꯃꯦ, ꯍꯥꯝꯃꯦ꯫ ꯍꯥꯝꯃꯦ ꯂꯥ, ꯍꯥꯝꯃꯦ꯫ ꯂꯥ, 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 ꯕꯣꯕꯣꯛ ꯆꯥꯔꯒꯦ ꯂꯥ꯫ ꯑꯩ ꯌꯥ ꯀꯥꯊꯣꯛꯑ ꯂꯩꯔꯦ꯫ ꯁꯦ, ꯁꯦ꯫ ꯄꯥꯏꯁꯜꯂꯣ, ꯄꯥꯏꯁꯜꯂꯣ꯫ ꯄꯥꯏꯔꯣ꯫ ꯑꯩ ꯁꯨꯃꯥꯏꯅ, ꯁꯨꯃꯥꯏꯅ ꯄꯥꯏꯁꯜꯂꯣ꯫ ꯃꯥ ꯈꯤꯇꯪ ꯌꯥꯝ ꯄꯤꯖꯈꯣ ꯁꯦ꯫ ꯃꯉꯣꯟꯗ ꯄꯤꯖꯔꯣ, ꯃꯥ ꯄꯤꯖꯔꯣ꯫ ꯁꯦ, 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 ꯅꯪ ꯄꯥꯏ, ꯅꯪ ꯄꯥꯏ, ꯅꯪ ꯄꯥꯏ꯫ ꯑꯉꯥꯡ ꯃꯌꯥꯝꯁꯦ ꯌꯥꯝ ꯍꯔꯥꯎꯔꯦ ꯍꯌꯦꯡꯒꯤ꯫ ꯃꯥ ꯆꯥꯔꯣ꯫ ꯑꯕꯦꯝꯃ, ꯅꯪ ꯃꯥ ꯃꯌꯥꯝ ꯆꯥꯃꯤꯟꯅꯔꯣ, ꯁꯠ, ꯁꯠ, ꯁꯠ꯫ ꯁꯤ ꯅꯣꯏꯅ ꯀꯛꯊꯠꯂꯣ, ꯑꯕꯦꯝꯃ, ꯅꯣꯏꯅ ꯑꯗꯨꯒ ꯄ꯭ꯂꯦꯠ ꯑꯄꯥꯛꯄꯗꯨꯗ ꯇꯧꯔꯣ꯫ ꯁꯦ, ꯁꯦ, my boy ꯌꯦꯡꯒꯦ꯫ ꯑꯩ ꯄꯥꯏꯔꯒꯦ ꯂꯥꯛꯑꯣ, ꯑꯗꯨꯗꯤ ꯕꯣꯕꯣꯛ ꯂꯥꯛꯑꯣ꯫ ꯁꯦ, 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 ꯕꯣꯕꯣꯛꯇ ꯈꯔ꯫ ꯁꯦ, ꯏꯜꯂꯣ, ꯏꯜꯂꯣ, ꯁꯦ꯫ ꯑꯩ ꯏꯜꯂꯒꯦ, ꯑꯩꯁꯨ ꯏꯜꯂꯒꯦ, ꯁꯦ꯫ ꯃꯤ ꯃꯥ ꯆꯥꯅꯤꯡꯉꯤ, ꯃꯉꯣꯟꯗ ꯑꯣꯏꯅ ꯄꯤꯖꯔꯣ꯫ ꯆꯥꯔꯣ, ꯆꯥꯔꯣ꯫ ꯌꯦꯟꯕꯤꯔꯣ, ꯌꯦꯟꯕꯤꯔꯣ, ꯃꯣꯏ ꯃꯌꯥꯝ ꯌꯦꯟꯕꯤꯔꯣ꯫ ꯌꯦꯡꯉꯣ, ꯆꯦꯆꯦꯅ ꯏꯟꯗꯣꯔꯦ, ꯌꯦꯡꯉꯣ꯫ My boy birthday cake ꯀꯛꯄ ꯂꯣꯏꯔꯦ꯫